ꯃꯅꯤꯄꯨꯔ ꯂꯩꯉꯥꯛꯅ ꯃꯃꯥꯡ ꯆꯍꯤꯒꯤ ꯅꯕꯦꯝꯕꯔ 6ꯇ ꯑꯣꯐꯤꯁꯤꯌꯦꯜ ꯒꯦꯖꯦꯠ ꯑꯣꯏꯅ ꯊꯣꯛꯈꯤꯕ Manipur Private School Registration and Regulation Rules 2024ꯒꯤ ꯃꯈꯥꯗ ꯔꯦꯖꯤꯁꯇ꯭ꯔꯦꯁꯟ ꯇꯧꯍꯧꯗꯕ ꯃꯈꯜ ꯑꯃꯠꯇꯒꯤ ꯂꯅꯥꯏ ꯁ꯭ꯀꯨꯜꯁꯤꯡ ꯆꯠꯂꯤꯕ ꯑꯦꯀꯥꯗꯃꯤꯛ ꯁꯦꯁꯟ ꯆꯍꯤ, ꯍꯥꯏꯕꯗꯤ ꯏꯪ ꯀꯨꯝꯖꯥ 2025-26ꯀꯤ ꯑꯣꯏꯅ ꯊꯤꯡꯖꯤꯜꯂꯒꯅꯤ ꯍꯥꯏꯅ ꯖꯣꯅꯦꯜ ꯑꯦꯖꯨꯀꯦꯁꯟ ꯑꯣꯐꯤꯁꯔ ꯊꯧꯕꯥꯜ ꯑꯣꯏꯔꯤꯕ ꯑꯔꯥꯝꯕꯝ ꯑꯅꯤꯜ ꯀꯨꯃꯥꯔ ꯁꯤꯡꯍꯅ ꯈꯨꯠꯌꯦꯛ ꯄꯤꯗꯨꯅ ꯊꯣꯔꯛꯈꯤꯕ ꯑꯣꯐꯤꯁ ꯃꯦꯃꯣꯔꯦꯟꯗꯝ ꯑꯃꯗ ꯈꯪꯍꯟꯈ꯭ꯔꯦ꯫ ꯑꯣꯐꯤꯁ ꯃꯦꯃꯣꯔꯦꯟꯗꯝ ꯑꯁꯤꯒꯤ ꯃꯇꯨꯡ ꯏꯟꯅ, ꯍꯥꯟꯅ ꯂꯩꯔꯝꯗꯕ ꯄ꯭ꯔꯥꯏꯚꯦꯠ ꯁ꯭ꯀꯨꯜꯁꯤꯡꯅ ꯔꯨꯜꯁ ꯑꯁꯤꯒꯤ ꯁꯦꯛꯁꯟ 4ꯒꯤ ꯑꯟꯗꯔ ꯁꯕꯁꯦꯛꯁꯟ 3ꯒꯤ ꯃꯈꯥꯗ ꯃꯔꯤ ꯂꯩꯅꯕ ꯑꯣꯊꯣꯔꯤꯇꯤꯗꯒꯤ ꯔꯦꯀꯣꯒꯅꯤꯁꯟꯒꯤ ꯑꯌꯥꯕ ꯍꯥꯟꯅ ꯂꯧꯔꯒ ꯁ꯭ꯀꯨꯜ ꯍꯥꯡꯒꯗꯕꯅꯤ꯫ ꯑꯗꯨꯕꯨ ꯃꯁꯤ ꯄꯨꯝꯅꯃꯛ ꯑꯁꯤ ꯇꯧꯗꯅ ZEO ꯊꯧꯕꯥꯜꯒꯤ ꯃꯅꯨꯡꯗ ꯂꯩꯕ ꯃꯤꯑꯣꯏ ꯈꯔꯅ ꯄ꯭ꯔꯤ ꯁ꯭ꯀꯨꯜ, ꯀꯤꯗꯁ ꯁꯦꯟꯇꯔꯅꯆꯤꯡꯕ ꯍꯥꯡꯗꯣꯛꯇꯨꯅ ꯑꯉꯥꯡꯁꯤꯡ ꯃꯤꯡ ꯆꯜꯍꯟꯗꯨꯅ ꯆꯂꯥꯏꯕ ꯊꯦꯡꯅꯔꯦ꯫ ꯃꯁꯤ ꯄꯨꯝꯅꯃꯛ ꯑꯁꯤ ꯌꯦꯡꯂꯒ ꯃꯁꯛ ꯈꯪꯗꯕ ꯄ꯭ꯔꯥꯏꯚꯦꯠ ꯁ꯭ꯀꯨꯜꯁꯤꯡ ꯑꯁꯤ ꯍꯟꯗꯛꯀꯤ ꯑꯦꯀꯥꯗꯃꯤꯛ ꯁꯦꯁꯟ ꯑꯁꯤꯗꯒꯤ ꯊꯤꯡꯖꯤꯟꯕ ꯍꯧꯔꯒꯅꯤ ꯍꯥꯏꯅ ꯑꯣꯐꯤꯁ ꯃꯦꯃꯣꯔꯦꯟꯗꯝ ꯑꯁꯤꯗ ꯈꯪꯍꯜꯂꯛꯂꯤ꯫